ꯍꯥꯏꯔꯤꯕ ꯂꯝꯗꯝ ꯑꯁꯤꯒꯤ ꯉꯝꯈꯩ ꯊꯨꯒꯥꯏꯅꯕ ꯍꯣꯠꯅꯔꯛꯂꯤꯕ ꯄ꯭ꯔꯖꯥ ꯁꯦꯛꯁꯟ ꯈꯔ ꯄ꯭ꯔꯖꯥ ꯀꯥꯡꯂꯨꯞ ꯈꯔꯅ ꯉꯁꯤꯒꯤ ꯃꯅꯤꯄꯨꯔꯁꯦ ꯑꯃꯨꯛꯀꯁꯨ ꯍꯦꯟꯅ ꯏꯒꯤ ꯏꯈꯣꯡ ꯆꯦꯜꯍꯜꯂꯒ ꯑꯋꯥꯕ ꯑꯃꯗ ꯑꯋꯥꯕ ꯏꯄꯥꯛ ꯑꯃꯗ ꯄꯨꯟꯊꯅꯕ ꯌꯥꯝ ꯀꯟꯅ ꯍꯣꯠꯅꯔꯤꯑꯕ ꯇꯁꯦꯡꯅ ꯂꯩꯉꯥꯛꯅ ꯍꯥꯏꯔꯤꯕ ꯊꯕꯛꯁꯤꯡ ꯑꯁꯦ ꯎꯅ ꯈꯪꯅ ꯌꯦꯡꯉꯒ ꯑꯗꯨꯝ ꯂꯩ ꯄꯣꯂꯤꯇꯤꯀꯦꯂꯥꯏꯖ ꯇꯧꯔꯒ ꯁꯨꯝ ꯂꯩꯕꯗꯨꯅꯗꯤ ꯉꯁꯤꯒꯤ ꯑꯩꯈꯣꯏ ꯊꯣꯛꯂꯤꯕ ꯀꯟꯐ꯭ꯂꯤꯛꯁꯦ ꯂꯣꯏꯁꯤꯟꯕ ꯉꯝꯃꯣꯏ ꯑꯗꯨꯅ ꯌꯦꯡꯍꯩꯗꯕ ꯎꯍꯩꯗꯕ ꯇꯥꯕꯗ ꯌꯥꯝ ꯀꯤꯅꯤꯡꯉꯥꯏ ꯑꯣꯏꯕ ꯌꯦꯡꯕꯗ ꯌꯥꯝ ꯇꯨꯀꯠꯆꯅꯤꯡꯉꯥꯏ ꯑꯣꯏꯔꯕ ꯊꯧꯗꯣꯛ ꯀꯌꯥ ꯑꯃ ꯃꯅꯤꯄꯨꯔꯗ ꯊꯣꯛꯂꯤ ꯇꯁꯦꯡꯅ ꯑꯩꯈꯣꯏ ꯍꯧꯖꯤꯛꯁꯤ ꯂꯝꯗꯝ ꯑꯁꯤꯗ ꯂꯥꯟꯅ ꯃꯔꯝ ꯑꯣꯏꯔꯒ ꯆꯍꯤ 4 ꯐꯥꯖꯤꯜꯂꯛꯀꯗꯧꯔꯕ ꯑꯋꯥꯕ ꯃꯥꯌꯣꯛꯅꯔꯕ ꯂꯝꯗꯝꯁꯤꯒꯤ ꯄ꯭ꯔꯖꯥ ꯀꯌا ꯑꯃꯅ ꯅꯣꯡꯃꯒꯤ ꯍꯥꯏꯕꯗꯤ ꯍꯦꯟ ꯇꯨ ꯃꯥꯎꯠ ꯄ꯭ꯔꯖꯥ ꯀꯌꯥꯅ ꯅꯣꯡꯃꯗ ꯃꯥꯒꯤ ꯆꯔꯥ ꯐꯪꯅꯕꯒꯤꯗꯃꯛꯇ ꯑꯆꯧꯕ ꯑꯋꯥꯕ ꯆꯩꯊꯦꯡ ꯑꯃ ꯃꯥꯌꯣꯛꯅꯔꯤ ꯇꯥꯟꯖꯥꯁꯤꯗ ꯀꯥꯡꯕꯨ ꯈꯔꯅ ꯑꯩꯈꯣꯏꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ 2 ꯍꯥꯏꯇꯥꯔꯦ ꯍꯥꯏꯔꯤꯕ ꯃꯔꯨꯑꯣꯏꯕ ꯂꯝꯕꯤ ꯑꯅꯤꯁꯤꯗ ꯑꯩꯈꯣꯏꯒꯤ ꯃꯣꯏꯒꯤ ꯃꯄꯥ ꯃꯄꯨꯅ ꯊꯝꯕꯤꯔꯝꯕ ꯏꯪꯈꯣꯜ ꯍꯥꯏꯇꯥꯔꯦꯅꯦ ꯃꯄꯥ ꯃꯄꯨꯅ ꯊꯝꯕꯤꯔꯝꯕ ꯏꯪꯈꯣꯜ ꯑꯃꯒꯨꯝꯅ ꯊꯤꯡꯅꯤꯡꯕ ꯃꯇꯝꯗ ꯊꯤꯡꯕ ꯍꯥꯡꯅꯤꯡꯕ ꯃꯇꯝꯗ ꯍꯥꯡꯕ ꯏꯁꯦꯟꯁꯤꯌꯦꯜ ꯀꯃꯣꯗꯤꯇꯤꯁ ꯀꯌꯥ ꯃꯩ ꯊꯥꯗꯣꯛꯑꯒ ꯃꯥꯡꯍꯟꯕ ꯒꯥꯔꯤ ꯀꯌꯥ ꯂꯨꯠ ꯇꯧꯕ ꯒꯥꯔꯤ ꯀꯌꯥ ꯃꯩ ꯊꯥꯗꯣꯛꯄ ꯗ꯭ꯔꯥꯏꯚꯔ ꯐꯨꯕ ꯄꯦꯁꯦꯟꯖꯔ ꯐꯨꯕ ꯄꯣꯠ ꯂꯥꯛꯄ ꯁꯤꯒꯨꯝꯕ ꯊꯧꯗꯣꯛ ꯀꯌꯥ ꯑꯁꯤꯅ ꯉꯁꯤ ꯆꯠꯊꯔꯛꯄꯁꯤꯅ ꯃꯔꯝ ꯑꯣꯏꯔꯒ ꯉꯁꯤ ꯇꯝꯄꯥꯛꯁꯤꯗ ꯂꯩꯔꯤꯕ ꯑꯗꯨꯒ ꯑꯇꯣꯞꯄ ꯃꯅꯤꯄꯨꯔꯒꯤ ꯃꯐꯝꯗ ꯂꯩꯔꯤꯕ प्रजाꯁꯤꯡꯁꯤꯅ ꯀꯌꯥꯝ ꯀꯨꯏꯅ ꯃꯁꯤꯒꯤ ꯑꯋꯥꯕꯁꯤ ꯈꯥꯡꯗꯨꯅ ꯂꯩꯈꯤꯒꯗꯒꯦ ꯍꯥꯏꯕꯁꯤ ꯉꯁꯤ ꯂꯩꯉꯥꯛꯇ ꯋꯥꯍꯪ ꯑꯃ ꯑꯣꯏꯅ ꯊꯣꯛꯂꯛꯂꯦ ꯑꯗꯨꯒ ꯑꯩꯈꯣꯏꯅꯁꯨ ꯋꯥꯍꯪ ꯑꯃ ꯑꯣꯏꯅ ꯍꯪꯖꯔꯤ ꯇꯁꯦꯡꯅ ꯁꯦꯀ꯭ꯌꯨꯔꯤꯇꯤ ꯐꯣꯔꯁ ꯁ꯭ꯇꯦꯠ ꯐꯣꯔꯁ ꯁꯦꯟꯇ꯭ꯔꯦꯜ ꯐꯣꯔꯁ ꯀꯌꯥꯅ ꯈꯨꯔꯛ ꯍꯥꯡꯗ ꯂꯩꯔꯤꯕ ꯂꯝꯗꯝꯁꯤꯗ ꯀ꯭ꯔꯥꯏꯝ ꯀ꯭ꯔꯤꯃꯤꯅꯦꯜ ꯊꯤꯡꯕ ꯉꯝꯃꯛꯇ꯭ꯔꯕ ꯑꯗꯨꯒ ꯐ꯭ꯔꯤ ꯃꯨꯚꯃꯦꯟ ꯇꯧꯕ ꯉꯝꯃꯛꯇ꯭ꯔꯕ ꯉꯁꯤ ꯑꯩꯈꯣꯏꯁꯤ ꯌꯦꯟꯍꯧ ꯐꯨꯔꯨꯞ ꯑꯃ ꯑꯣꯏꯅ ꯂꯝꯗꯝꯁꯤꯗ ꯄꯣꯛꯄ ꯂꯝꯗꯝꯁꯤꯗ ꯆꯥꯎꯕ ꯑꯗꯨꯒ ꯁꯤꯔꯒꯁꯨ ꯂꯝꯗꯝꯁꯤꯒꯤ ꯂꯩꯍꯥꯎꯗ ꯇꯤꯟꯈꯤꯒꯗꯕ ꯀꯥꯡꯂꯨꯞ ꯑꯃ ꯑꯣꯏꯅ ꯂꯩꯔꯤꯕ ꯁꯤꯒꯨꯝꯂꯕ ꯀꯥꯡꯂꯨꯞ ꯀꯌꯥ ꯑꯁꯤꯅ ꯉꯁꯤꯗꯤ ꯏꯃꯥ ꯂꯩꯕꯥꯛꯅꯤ ꯍꯥꯏꯖꯔꯒꯁꯨ ꯑꯩꯈꯣꯏꯒꯤ ꯃꯅꯤꯄꯨꯔꯒꯤ ꯃꯐꯝ ꯑꯃꯗꯒꯤ ꯃꯐꯝ ꯑꯃꯗ ꯆꯠꯄꯒꯤ ꯄꯥꯡꯒꯜ ꯂꯩꯖꯗ꯭ꯔꯕ ꯃꯔꯥꯏꯕꯛ ꯊꯤꯔꯕ ꯂꯝꯗꯝ ꯑꯁꯤꯒꯤ प्रजाꯁꯤꯡꯁꯤꯅ ꯀꯌꯥꯝ ꯀꯨꯏꯅ ꯑꯁꯨꯃꯥꯏꯅ ꯆꯩꯅꯥ ꯈꯥꯡꯉ ꯑꯩꯈꯣꯏ ꯂꯩꯈꯤꯒꯗꯒꯦ ꯅꯦꯁꯅꯦꯜ ꯍꯥꯏꯋꯦ 2 ꯊꯤꯡꯉꯤꯁꯤꯗ ꯉꯁꯤ ꯂꯩꯉꯥꯛꯅ ꯁꯦꯀ꯭ꯌꯨꯔꯤꯇꯤ ꯐꯣꯔꯁ ꯃꯌꯥꯝ ꯑꯃ ꯊꯝꯗꯨꯅ ꯊꯝꯃꯒ ꯊꯕꯛ ꯑꯣꯏꯅ ꯄꯥꯏꯈꯠꯍꯟꯗꯕꯅ ꯃꯔꯝ ꯑꯣꯏꯔꯒ ꯉꯁꯤ ꯏꯝꯐꯥꯜ ꯇꯨ ꯁꯦꯅꯥꯄꯇꯤ ꯐꯥꯎ ꯆꯠꯄ ꯃꯇꯝꯗ 3 times 4 times ꯑꯩꯈꯣꯏ ꯒꯥꯔꯤ ꯆꯦꯟꯖ ꯇꯧꯕ ꯗꯔꯀꯥꯔ ꯂꯩ ꯃꯥꯒꯤ ꯑꯦꯔꯤꯌꯥꯗ ꯃꯥꯒꯤ ꯒꯥꯔꯤ ꯆꯠꯅꯕ ꯁꯨꯃꯥꯏꯅ ꯁꯨꯝ ꯇꯧꯕ ꯇꯥꯔꯒꯗꯤ ꯂꯝꯗꯝ ꯑꯁꯤ ꯀꯌꯥꯝ ꯀꯨꯏꯅ ꯅꯨꯡꯁꯤ ꯆꯥꯟꯅꯅ ꯇꯪꯗꯨ ꯂꯩꯇꯥꯕ ꯂꯝꯗꯝ ꯑꯃ ꯑꯣꯏꯔꯛꯈꯤꯒꯗꯒꯦ ꯂꯝꯗꯝ ꯑꯁꯤꯒꯤ ꯉꯝꯈꯩ ꯊꯨꯒꯥꯏꯅꯕ ꯍꯣꯠꯅꯔꯛꯂꯤꯕ ꯄ꯭ꯔꯖꯥ ꯁꯦꯛꯁꯟ ꯈꯔ ꯄ꯭ꯔꯖꯥ ꯀꯥꯡꯂꯨꯞ ꯈꯔꯅ ꯉꯁꯤꯒꯤ ꯃꯅꯤꯄꯨꯔꯁꯦ ꯑꯃꯨꯛꯀꯁꯨ ꯍꯦꯟꯅ ꯏꯒꯤ ꯏꯈꯣꯡ ꯆꯦꯜꯍꯜꯂꯒ ꯑꯋꯥꯕ ꯑꯃꯗ ꯑꯋꯥꯕ ꯏꯄꯥꯛ ꯑꯃꯗ ꯄꯨꯟꯊꯅꯕ ꯌꯥꯝ ꯀꯟꯅ ꯍꯣꯠꯅꯔꯤꯑꯕ ꯇꯁꯦꯡꯅ ꯂꯩꯉꯥꯛꯅ ꯍꯥꯏꯔꯤꯕ ꯊꯕꯛꯁꯤꯡ ꯑꯁꯦ ꯎꯅ ꯈꯪꯅ ꯌꯦꯡꯉꯒ ꯑꯗꯨꯝ ꯂꯩ ꯄꯣꯂꯤꯇꯤꯀꯦꯂꯥꯏꯖ ꯇꯧꯔꯒ ꯁꯨꯝ ꯂꯩꯕꯗꯨꯅꯗꯤ ꯉꯁꯤꯒꯤ ꯑꯩꯈꯣꯏ ꯊꯣꯛꯂꯤꯕ ꯀꯟꯐ꯭ꯂꯤꯛꯁꯦ ꯂꯣꯏꯁꯤꯟꯕ ꯉꯝꯃꯣꯏ ꯁꯦꯟꯇꯔ ꯒꯣꯔꯃꯦꯟꯅꯁꯨ ꯁ꯭ꯇꯦꯠ ꯒꯣꯔꯃꯦꯟꯅꯁꯨ ꯃꯈꯣꯏꯒꯤ ꯐꯝ ꯀꯟꯅꯕꯒꯤꯗꯃꯛꯇ ꯃꯈꯣꯏꯒꯤ ꯈꯨꯗꯣꯡꯆꯥꯕ ꯐꯪꯅꯕꯒꯤꯗꯃꯛꯇ प्रजाꯒꯤ ꯑꯋꯥꯕ ꯎꯕꯤꯗꯕ ꯍꯥꯏꯕꯁꯦ ꯃꯁꯤ ꯇꯁꯦꯡꯅ ꯂꯥꯏꯕꯛ ꯊꯤꯅꯤꯡꯉꯥꯏꯅꯤ ꯂꯣꯏꯅꯅ ꯑꯩꯈꯣꯏ ꯍꯧꯖꯤꯛ ꯂꯩꯃꯤꯟꯅꯔꯤꯕ ꯃꯩꯇꯩ ꯑꯃꯁꯨꯡ ꯃꯩꯇꯩ ꯄꯥꯉꯜꯒꯤ ꯃꯔꯛꯇꯁꯨ ꯁꯤꯡꯆꯦꯞ ꯊꯥꯕ ꯁꯤꯡꯆꯦꯞ ꯌꯩꯅꯤꯡꯕ ꯀꯌꯥ ꯑꯃꯁꯨ ꯂꯩ ꯃꯁꯤ ꯑꯩꯈꯣꯏꯅ ꯂꯣꯏꯅ ꯈꯪꯅꯔꯕ ꯎꯅꯔꯕ ꯉꯥꯛꯇꯅꯤ ꯇꯁꯦꯡꯅ ꯃꯁꯤꯒꯨꯝꯕ ꯋꯥꯈꯜꯂꯣꯟꯁꯤ ꯊꯥꯗꯣꯛꯑꯒ ꯂꯝꯗꯝ ꯑꯁꯤꯗ ꯀꯅꯥꯅ ꯀꯩꯅꯣ ꯍꯥꯏꯕꯁꯤ ꯈꯪꯗꯣꯛꯅꯕꯒꯤꯗꯃꯛꯇ NRC ꯇꯧꯕ ꯗꯔꯀꯥꯔ ꯂꯩ तसेंगना NRC तौब तारगदी लमदम असिदा कनाना करिनो हेंजलइबन कनानो कनागी कांगलुक्तनो कदाइदनो कइनो हाबसी खंगनोपा नमगनी अदो मसि तौद्रिङैदा अखोइना हेना एंटिसिपेटर हाय तारे हाना खंगनबा अमगुमना कोगी मागी कांगलुक्तना मी थमजिली मागी थमजिली मागी थमजिली हाबसिना मसिना अखोइ हेना नुंसी जानारिबा अमुल सा जानारिबा मितै मुसुम मितै पामदि मरक्ता फत्तबा नुंसीनेदो मरु होय सोइदु हुलुपि याइने खंजै तसेंगना मरम असिना अखोइ NRC तौरगा कोगी लमदम असिदा मितो लैरम तारगसु लोगी मतुंग तौनिबा तौजकिसनो कोगी मैतै पांगलगी मरक्ता लैरम तारगसु लोगी मतुंग तौनिबा तौखिबदा मैतै पांगलसिंगना मसिदा कयमत नुंगाइतब लैरोय अदुगा खंजिनबिगिदबना अमना मणिपुर लैरिबा मैतै पांगल कम्युनिटी सि इकोनॉमिकली बैकवर्ड लैबा कम्युनिटी अमने तसेंगना अखोगी मणिपुर लैरिबा मैतै पांगलसिना धर्म माने हाइदुनसु अतोपदगी पुसलागा लोल तंबीरगा चनबी तंबीरगा लोजी लोयादा लोल लगा थमगा अखोइना
ꯑꯩꯈꯣꯏꯒꯤ ꯀꯔꯤ ꯍꯥꯏꯇꯥꯔꯦ ꯄꯣꯄꯨꯂꯦꯁꯟ ꯑꯦꯛꯁꯇꯦꯟ ꯇꯧꯅꯕ ꯍꯣꯠꯅꯕ ꯑꯩꯈꯣꯏꯗ ꯂꯩꯇꯦ ꯂꯣꯏꯅꯅ ꯑꯩꯈꯣꯏ ꯍꯧꯖꯤꯛ ꯏꯀꯣꯅꯣꯃꯤꯀꯦꯜꯂꯤ ꯕꯦꯛꯋꯥꯔꯗ ꯑꯣꯏꯔꯤꯕ ꯑꯩꯈꯣꯏꯅ ꯅꯣꯡꯃꯒꯤ ꯆꯔꯥ ꯐꯥꯎꯕ ꯆꯥꯕꯗ ꯋꯥꯔꯤꯕ ꯑꯩꯈꯣꯏꯅ ꯃꯈꯣꯏ ꯂꯩꯅꯕꯒꯤꯗꯃꯛꯇ ꯑꯩꯈꯣꯏꯅ ꯆꯔꯥ ꯌꯦꯟꯅꯕ ꯍꯥꯏꯕꯁꯦ ꯑꯣꯏꯊꯣꯛꯇꯕ ꯋꯥꯐꯝꯅꯤ ꯀꯔꯤꯒꯨꯝꯕꯗ ꯁꯣꯁꯤꯌꯦꯜ ꯃꯦꯗꯤꯌꯥꯗ ꯍꯦꯛ ꯀꯛ ꯋꯥꯏꯕꯒꯤ ꯄꯣꯠ ꯑꯃꯁꯨ ꯂꯩ ꯃꯁꯤ ꯑꯩꯈꯣꯏ ꯇꯧꯔꯣꯏꯁꯤ ꯑꯩꯈꯣꯏ ꯑꯃꯠꯇ ꯑꯣꯏꯕ ꯂꯤꯁꯤꯡꯅ ꯑꯃꯠꯇ ꯑꯣꯏꯕ ꯂꯩꯄꯨꯜ ꯑꯃꯒꯤ ꯃꯈꯥꯗ ngasi imana manipur imana wariba manipuri aikoina waribase masi karamain tawraga aikoi masigi awaba sidigi kangedege habase aikoi khanaminaraga achouba apun khongjang mai koi chamsing minaba darkar le loirona hojik NRC tawbagi achouba adi tanja habdo aikoi yorabani lenga ngasi NRC tawbuni haraga NRC tawbagi mamidi phangde CSO singsu lauri ꯑꯩꯈꯣꯏ ꯃꯅꯤꯄꯨꯔ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯅꯁꯨ ꯃꯃꯥꯡꯗ ꯀꯌꯥꯔꯛ ꯍꯟꯅ ꯂꯥꯎꯗꯨꯅ ꯂꯥꯛꯈ꯭ꯔꯕꯅꯤ ꯍꯧꯖꯤꯛꯁꯨ ꯂꯥꯎꯔꯤ ꯂꯥꯎꯁꯨ ꯂꯥꯎꯈꯤꯒꯅꯤ ꯂꯣꯏꯅꯅ ꯑꯩꯈꯣꯏ ꯍꯧꯖꯤꯛꯇꯤ ꯂꯩꯃꯤꯟꯅꯔꯤꯕ ꯄ꯭ꯔꯖꯥ ꯁꯦꯛꯁꯟ ꯈꯨꯗꯤꯡꯃꯛꯅ NRC ꯇꯧꯅꯕꯒꯤꯗꯃꯛꯇ ꯑꯩꯈꯣꯏ ꯏꯍꯧ ꯍꯧꯃꯤꯟꯅꯔꯁꯤ ꯏꯍꯧ ꯁꯥꯒꯠꯃꯤꯟꯅꯔꯁꯤ ꯍꯥꯏꯕ ꯋꯥꯐꯝꯁꯤ ꯊꯝꯖꯔꯒ ꯂꯣꯏꯁꯤꯟꯖꯔꯤ